ꯇꯥꯝꯅꯔꯦ ꯊꯃꯣꯏ ꯑꯅꯤ ꯂꯥꯝꯕ ꯐꯪꯗꯅ ꯇꯥꯝꯅꯔꯦ ꯊꯃꯣꯏ ꯑꯅꯤ ꯂꯥꯝꯕ ꯐꯪꯗꯅ ꯀꯩꯗꯧꯉꯩ ꯎꯅꯒꯅꯤ ꯃꯍꯧꯁꯥꯒꯨꯝ ꯅꯪꯒ ꯅꯨꯡꯁꯤꯕꯅ ꯊꯦꯝꯕꯤꯅꯕ ꯂꯩꯇ ꯍꯧꯈꯤꯕ ꯊꯧꯗꯣꯛꯁꯤꯡꯅ ꯏꯔꯥꯏ ꯑꯣꯏꯍꯧꯔꯦ ꯊꯥꯒꯠꯆꯔꯤ ꯃꯌꯥꯝ ꯄꯨꯝꯅꯃꯛ ꯊꯧꯔꯝ ꯑꯁꯤꯗ ꯁꯔꯨꯛ ꯌꯥꯕꯤꯔꯤꯕ ꯁꯥꯎꯟ ꯌꯥꯗ꯭ꯔꯦ ꯍꯥꯏꯕꯤꯔꯝꯕꯗꯣ ꯌꯥꯔꯕ꯭ꯔꯥ ꯑꯃꯨꯛꯇꯪ ꯌꯦꯡꯕꯤꯔꯣ ꯑꯗꯨꯒ ꯀꯃꯦꯟ ꯑꯃꯇꯪ ꯊꯝꯕꯤꯔꯝꯃꯣ ꯁꯣꯝꯗꯗꯤ ꯁꯦꯝꯖꯈ꯭ꯔꯕꯅꯦ ꯁꯥꯎꯟꯁꯦ ꯑꯃꯨꯛ ꯇꯠꯄꯒꯤ ꯑꯃꯨꯛ ꯍꯧꯋꯦ ꯍꯥꯏꯇꯥꯔꯦ ꯑꯗꯣ ꯉꯁꯤꯒꯤ ꯂꯥꯏꯞꯇ ꯂꯩꯕꯤꯔꯤꯕ ꯅꯦꯅꯦ ꯏꯟꯗꯨ ꯁꯔ ꯃꯣꯏꯔꯥꯡꯊꯦꯝ ꯖꯣꯏ ꯅꯕꯤꯗꯤꯇꯥ ꯈꯥꯕ ꯈꯥꯕ ꯕꯤꯇꯥꯔꯥꯅꯤ ꯑꯀꯣꯏꯖꯝ ꯇꯔꯥꯝꯅꯣꯛꯆꯔꯤ ꯆꯦ ꯄ꯭ꯔꯃꯦꯁꯣꯔꯤ ꯋꯥꯍꯦꯡꯕꯝ ꯑꯗꯨꯒ ꯅꯧꯅ ꯂꯦꯡꯁꯤꯟꯕꯤꯔꯛꯂꯤꯕ ꯏꯆꯦꯕꯤ ꯈꯪꯉꯦꯝꯕꯝ ꯏꯕꯨꯡꯉꯥꯡꯕꯝ ꯏꯝꯐꯥꯜ ꯂꯤꯛꯂꯥꯏ ꯔꯤꯇꯥ ꯈꯨꯟꯗ꯭ꯔꯥꯛꯄꯝ ꯁꯥꯎꯟ ꯌꯥꯗ꯭ꯔꯦ ꯍꯥꯏꯕꯤꯔꯦ ꯏꯃꯥ ꯔꯤꯇꯥ ꯁꯦꯝꯈ꯭ꯔꯕꯅꯤ ꯌꯥꯔꯕ꯭ꯔꯥ ꯑꯃꯨꯛꯇꯪ ꯍꯥꯏꯕꯤꯔꯛꯑꯣ ꯊꯥꯒꯠꯆꯔꯤ ꯃꯌꯥꯝ ꯍꯥꯏꯕꯤꯔꯛꯑꯝꯕ ꯑꯩ ꯎꯖꯍꯧꯗ꯭ꯔꯦ ꯅꯦꯅꯦ ꯋꯥꯏꯈꯣꯝ ꯇꯣꯏꯕꯤ ꯕꯤꯃꯣꯜ ꯇꯈꯦꯜꯂꯝꯕꯝ ꯏꯆꯦ ꯂꯂꯤꯇꯥ ꯌꯦꯡꯈꯣꯝ ꯇꯔꯥꯝꯅꯣꯛꯆꯔꯤ ꯏꯆꯦ ꯂꯥꯡꯂꯦꯟꯊꯣꯟ ꯑꯁꯦꯝ ꯁꯥꯎꯟ ꯑꯣꯀꯦ ꯑꯣꯏꯔꯦ ꯍꯥꯏꯕꯤꯔꯛꯏ ꯊꯥꯒꯠꯆꯔꯤ ꯍꯥꯏꯅꯤꯡꯉꯥꯏ ꯂꯩꯇꯅ ꯑꯗꯨꯒ ꯃꯈꯥ ꯇꯥꯔꯛꯄ ꯀꯣꯂꯔ ꯑꯃꯃꯨꯛ ꯂꯧꯈꯠꯆꯒꯦ ꯑꯁꯤꯒꯤ ꯃꯍꯦꯟꯗ꯭ꯔ ꯃꯨꯇꯨꯝ ꯂꯥꯏꯞꯇ ꯂꯩꯕꯤꯔꯤꯕ ꯄꯨꯝꯅꯃꯛ ꯇꯔꯥꯝꯅꯣꯛꯆꯔꯤ ꯍꯜꯂꯣ ꯍꯜꯂꯣ ꯇꯔꯥꯝꯅꯣꯛꯆꯔꯤ ꯃꯤꯡ ꯂꯩꯐꯝ ꯍꯥꯏꯕꯤꯌꯨ ꯈꯥꯡꯉꯕꯣꯛꯇꯒꯤ ꯖꯥꯛꯅꯤ ꯑꯗꯣ ꯀꯣꯜꯁꯤꯡ ꯑꯁꯤꯅ ꯑꯍꯥꯟꯕ ꯐꯪꯕ ꯑꯣꯏꯕꯤꯕ꯭ꯔꯣ ꯑꯧ ꯉꯁꯤꯅ ꯑꯍꯥꯟꯕꯅꯦ ꯁꯤꯒꯤꯗꯤ ꯅꯨꯡꯗꯥꯡꯒꯤꯕꯨꯗꯤ ꯑꯗꯨꯝ ꯐꯪꯉꯤ ꯐꯪꯕ ꯍꯥꯏꯁꯦ ꯉꯁꯤꯒꯤ ꯏꯁꯩꯁꯦ ꯑꯃꯨꯛꯇꯪ ꯈꯟꯈ꯭ꯔꯕꯔꯣ ꯃꯃꯥꯡꯗ ꯑꯧ ꯑꯃꯨꯛꯇ ꯈꯟꯗꯔꯤ ꯉꯁꯤꯅ ꯑꯍꯥꯟꯕꯅꯤ ꯑꯩꯅ ꯍꯥꯏꯅ ꯑꯇꯣꯞꯄ ꯅꯨꯡꯗꯥꯡꯒꯤ ꯏꯁꯩ ꯈꯟꯕꯤꯗꯁꯨ ꯐꯪꯕ꯭ꯔꯣ ꯑꯣ ꯑꯗꯨꯒꯤ ꯅꯨꯡꯗꯥꯡꯒꯤ ꯏꯁꯩꯕꯨꯗꯤ ꯈꯟꯕꯕꯨꯗꯤ ꯈꯟꯗꯦ ꯑꯩꯈꯣꯏ ꯏꯁꯩ ꯁꯛꯅꯕꯤꯗꯣ ꯑꯧ ꯑꯗꯨꯗꯕꯨꯗꯤ ꯐꯪꯈꯔꯦ ꯑꯣꯀꯦ ꯑꯗꯨꯗꯤ ꯀꯔꯝꯕ ꯏꯁꯩ ꯈꯟꯕꯤꯗꯣꯏꯅꯣ ꯑꯣ ꯁꯨꯔꯗ ꯉꯥꯎꯖꯕꯤꯒꯤ ꯅꯆꯥꯎꯕꯤ ꯃꯄꯣꯛꯇ ꯇꯧꯕꯗꯣ ꯌꯥꯝ ꯐꯖꯕ ꯏꯁꯩ ꯑꯃ ꯈꯟꯕꯤꯔꯛꯑꯦ ꯑꯗꯣ ꯑꯩꯈꯣꯏ ꯏꯁꯩꯁꯦ ꯂꯩꯁꯥꯔꯤꯉꯩꯒꯤ ꯁꯛꯄꯒꯤ ꯈꯨꯗꯣꯡ ꯆꯥꯕ ꯂꯩꯒꯗ꯭ꯔꯣ ꯃꯇꯦꯛ ꯑꯃꯇ ꯉꯪꯖꯔꯛꯀꯦ ꯉꯪꯕꯤꯔꯣ ꯍꯧꯕ ꯌꯥꯗ꯭ꯔꯃꯦ ꯍꯧꯕꯤꯔꯣ ꯅꯨꯖꯥ ꯑꯣꯏꯕꯤ ꯃꯄꯣꯛꯇ ꯄꯣꯛꯂꯨꯕꯅ ꯐꯣꯡꯗꯣꯛꯄꯗꯤ ꯉꯝꯗ꯭ꯔꯤ ꯃꯉꯣꯟꯗ ꯂꯣꯏꯖꯔꯦ
Thagachari madam isay matti ama khudol tambiramba ado kana kana taminagadoino. Isayꯁꯤꯔꯣ Hoi. ꯑꯩꯈꯣꯏ ꯏꯆꯦ ꯍꯣꯏꯒ ꯄꯨꯟꯅ ꯆꯥꯃꯤꯟꯅꯖꯔꯒꯦ Hoi hoi ꯑꯩꯈꯣꯏ thagachari. ꯏꯆꯦꯒ ꯑꯩꯒ ꯑꯗꯨꯝ ꯆꯥꯃꯤꯟꯅꯩ ꯅꯨꯡꯗꯥꯡ ꯈꯨꯗꯤꯡꯒꯤ ꯑꯌꯨꯛꯇꯁꯨ Dang khudingi taminayeba. ꯑꯩꯈꯣꯏ ꯏꯆꯦ ꯑꯍꯟꯒ ꯑꯩꯒ ꯑꯗꯨꯝ ꯄꯨꯡ 12 ꯃꯈꯥꯏꯕꯨ ꯑꯗꯨꯝ ꯆꯥꯏ Hoi. Adudi isay khudol tamjarage. ꯑꯧ Yaradro. ꯌꯥꯅꯤ ꯃꯤꯁ Thagachari isay khudol tamjarage mayam puna taminasi. Surdang auzabi film dagi. Say saklibi. Pusparani imosa tiyam gi mayekta syama madi gopina serang liba isay khudol tamjage taminasi. Nujay bima pota poklo bana Hundok peding ang di mangonda Nujay bima pota poklo bana Hundok peding ang di mangonda Inakalit laraba mahakna Hainingba kaya shu palicin banyong ngamba Nujay bima pokta poklo bana Hundok pading ang di mangonda Kaya di ko'y ringay jarag painang Nung siba magi nung siwahay tabu Hau kiya siyum nung magi Hinggat nati nung siba di mikop kuding Kang bira batamoy duna may chakse Ubira ba ay gi awa ba si nung siba mana Pinjaga nilam heladi ay gita mo siya Hundok pading ang di mangonda Nujay bima pokta poklo bana Hundok pading ang di mangonda
ꯊꯥꯒꯠꯆꯔꯤ ꯃꯌꯥꯝ ꯄꯨꯝꯅꯃꯛ ꯊꯧꯔꯝ ꯑꯁꯤꯗ ꯁꯔꯨꯛ ꯌꯥꯕꯤꯔꯤꯕ ꯇꯣꯉꯥꯟ ꯇꯣꯉꯥꯟꯕ ꯄ꯭ꯂꯦꯠꯐꯣꯔꯝꯁꯤꯡꯗ ꯃꯤꯠꯌꯦꯡ ꯇꯥꯕꯤꯔꯤꯕ ꯄꯨꯝꯅꯃꯛ ꯇꯔꯥꯝꯅ ꯑꯣꯛꯆꯔꯤ ꯑꯁꯤꯒꯤ ꯐꯦꯁꯕꯨꯛ ꯂꯥꯏꯚꯇ ꯂꯩꯕꯤꯔꯤꯕꯁꯤꯡꯕꯨꯁꯨ ꯇꯔꯥꯝꯅ ꯑꯣꯛꯆꯔꯤ ꯊꯥꯒꯠꯆꯔꯤ ꯃꯌꯥꯝ ꯄꯨꯝꯅꯃꯛ ꯉꯁꯤꯒꯤ ꯂꯥꯏꯚꯇ ꯂꯦꯡꯁꯤꯟꯕꯤꯔꯛꯂꯤꯕ ꯁꯒꯣꯜꯁꯦꯝ ꯔꯣꯃꯤꯌꯣ ꯏꯕꯨꯡ ꯁꯕꯤꯔ ꯃꯥꯏꯕꯝ ꯇꯔꯥꯝꯅ ꯑꯣꯛꯆꯔꯤ ꯂꯣꯡꯖꯝ ꯆꯅꯤꯡꯈꯣꯝꯕꯤ ꯔꯣꯅꯤ ꯅꯤꯉꯣꯝꯕꯝ ꯆꯦꯁꯣꯕꯤꯇꯥ ꯅꯥꯎꯔꯣꯏꯕꯝ ꯇꯔꯥꯝꯅ ꯑꯣꯛꯆꯔꯤ ꯄꯥꯕꯨꯡ ꯖꯌꯦꯟꯇ ꯅꯦꯅꯦ ꯋꯥꯏꯈꯣꯝ ꯊꯣꯏꯕꯤ ꯄꯨꯝꯅꯃꯛꯄꯨ ꯇꯔꯥꯝꯅ ꯑꯣꯛꯆꯔꯤ ꯏꯃꯥ ꯋꯥꯍꯦꯡꯕꯝ ꯁꯕꯤꯇꯥ ꯗꯦꯕꯤ ꯁꯥꯟꯇ ꯌꯨꯝꯈꯥꯏꯕꯝ ꯍꯜꯂꯣ ꯍꯜꯂꯣ ꯇꯔꯥꯝꯅ ꯑꯣꯛꯆꯔꯤ ꯃꯤꯡ ꯂꯩꯐꯝ ꯍꯥꯏꯕꯤꯌꯨ ꯑꯩ ꯅꯤꯡꯉꯦꯟꯗꯒꯤ ꯑꯕꯦ ꯀꯧꯋꯦ ꯇꯔꯥꯝꯅ ꯑꯣꯛꯆꯔꯤ ꯀꯔꯤ ꯃꯊꯦꯜ ꯆꯥꯕꯤꯔꯒꯦ ꯆꯥꯛ ꯏꯁꯤꯡ ꯎꯅꯕꯤꯔꯕ꯭ꯔꯣ ꯆꯥꯛꯁꯦ ꯊꯣꯡꯉꯤ ꯂꯣꯏꯔꯦ ꯆꯥꯗ꯭ꯔꯤ ꯐꯣꯟ ꯑꯣꯠꯂꯝꯕꯅꯦ ꯀꯔꯤ ꯃꯊꯦꯜ ꯊꯣꯡꯉꯤꯅꯣ ꯁꯦꯕꯣꯠ ꯊꯣꯡꯉꯦ ꯉꯁꯤꯗꯤ ꯁꯦꯕꯣꯠ ꯊꯣꯡꯉꯦ ꯑꯗꯣ ꯁꯦꯕꯣꯠ ꯈꯛꯇ ꯊꯣꯡꯗꯣꯏꯔꯣ ꯑꯇꯩ ꯑꯇꯩꯗꯤ ꯌꯥꯎꯔꯣꯏꯗ꯭ꯔꯣ ꯑꯇꯩꯁꯦ ꯑꯃꯠꯇ ꯌꯥꯎꯗ꯭ꯔꯦ ꯌꯥꯎꯅꯤꯡꯉꯥꯏꯁꯨ ꯑꯝꯇ ꯂꯩꯇ꯭ꯔꯦ ꯑꯝꯇ ꯃꯣꯔꯣꯛ ꯂꯩꯇ꯭ꯔꯦ ꯃꯦꯠꯄ ꯈꯛꯇꯪ ꯌꯥꯎꯔꯅꯤ ꯍꯣꯏ ꯑꯗꯨꯗꯤ ꯀꯔꯝꯕ ꯏꯁꯩ ꯈꯟꯕꯤꯗꯣꯏꯅꯣ ꯊꯧꯔꯝ ꯑꯁꯤꯗ ꯁꯔꯨꯛ ꯌꯥꯕꯤꯔꯛꯄ ꯇꯣꯔꯩ ꯐꯤꯂꯝꯒꯤ ꯆꯠꯂꯕ ꯅꯨꯡꯁꯤꯒꯤ ꯅꯪꯅꯥꯅꯤ ꯍꯥꯏꯕꯗꯣ ꯑꯗꯨ ꯑꯗꯨꯝ ꯇꯥꯖꯒꯦ ꯏꯁꯩ ꯈꯟꯕꯁꯦ ꯀꯨꯏꯔꯕꯅꯦ ꯁꯨꯐꯪ ꯐꯪꯗꯦ ꯉꯁꯤꯗꯤ ꯐꯪꯉꯦ ꯑꯗꯣ ꯉꯁꯤ ꯌꯥꯝ ꯐꯪꯕꯁꯦ ꯀꯔꯤ ꯐꯥꯎꯕꯤꯒꯦ ꯋꯥꯈꯜꯗ ꯌꯥꯝ ꯅꯨꯡꯉꯥꯏꯌꯦ ꯏꯁꯩ ꯆꯠꯅꯗꯦꯗꯗꯤ ꯑꯃꯨꯔ ꯑꯅꯤꯔꯛ ꯐꯪꯈ꯭ꯔꯦ ꯏꯁꯩ ꯈꯟꯕꯒꯤꯁꯨ ꯁꯨꯐꯪ ꯐꯪꯗꯦ ꯑꯣꯠꯄꯁꯦ ꯑꯣꯠꯄꯅꯦ ꯍꯣꯏ ꯑꯗꯣ ꯀꯅꯥ ꯀꯅꯥ ꯇꯥꯃꯤꯟꯅꯒꯗꯣꯏꯅꯣ ꯏꯁꯩꯁꯦ ꯑꯩꯒꯨꯝꯕ ꯏꯁꯩ ꯈꯟꯒꯦ ꯐꯪꯖꯗꯕ ꯀꯥꯡꯕꯨꯗꯨꯒ ꯑꯗꯨꯝ ꯇꯥꯃꯤꯟꯅꯔꯒꯦ ꯃꯌꯥꯝꯗꯨꯒ ꯐꯣꯟꯗꯤ ꯑꯗꯨꯝ ꯑꯣꯠꯆꯕ ꯐꯪꯖꯗꯕ ꯃꯌꯥꯝꯗꯨꯒ ꯊꯥꯒꯠꯆꯔꯤ ꯏꯁꯩ ꯈꯨꯗꯣꯜ ꯇꯝꯖꯒꯦ ꯃꯌꯥꯝ ꯄꯨꯟꯅ ꯇꯥꯃꯤꯟꯅꯁꯤ ꯊꯦꯡꯀ꯭ꯌꯨ ꯊꯥꯒꯠꯆꯔꯤ ꯇꯣꯔꯩ ꯐꯤꯜꯝꯗꯒꯤ ꯃꯤꯅꯥ ꯄꯣꯈ꯭ꯔꯦꯜꯅ ꯁꯛꯂꯤꯕ ꯏꯁꯩ ꯈꯥꯏꯗꯦꯝ ꯏꯃꯣꯒꯤ ꯃꯌꯦꯛꯇ ꯔꯟꯕꯤꯔꯅ ꯁꯩꯔꯥꯡꯂꯤꯕ ꯏꯁꯩꯅꯤ ꯈꯨꯗꯣꯜ ꯇꯝꯖꯒꯦ ꯇꯥꯃꯤꯟꯅꯁꯤ इचेला मागे तोरैनी पुंसीना सहारागी सजीगुम लोईब ngaina hingbani loईब ngaina
ꯊꯥꯒꯠꯆꯔꯤ ꯃꯌꯥꯝ ꯄꯨꯝꯅꯃꯛ ꯊꯧꯔꯝ ꯑꯁꯤꯗ ꯁꯔꯨꯛ ꯌꯥꯕꯤꯔꯤꯕ ꯇꯣꯉꯥꯟ ꯇꯣꯉꯥꯟꯕ ꯄ꯭ꯂꯦꯠꯐꯣꯔꯝꯁꯤꯡꯗ ꯃꯤꯠꯌꯦꯡ ꯇꯥꯕꯤꯔꯤꯕ ꯄꯨꯝꯅꯃꯛ ꯇꯔꯥꯝꯅ ꯑꯣꯛꯆꯔꯤ ꯊꯥꯒꯠꯄ ꯐꯣꯡꯗꯣꯛꯆꯔꯤ ꯃꯈꯥ ꯇꯥꯔꯛꯄ ꯀꯣꯂꯔ ꯂꯧꯈꯠꯆꯒꯦ ꯑꯗꯨꯒ ꯅꯧꯅ ꯂꯦꯡꯁꯤꯟꯕꯤꯔꯛꯂꯤꯕ ꯄꯨꯝꯅꯃꯛꯄꯨꯁꯨ ꯇꯔꯥꯝꯅ ꯑꯣꯛꯆꯔꯤ ꯆꯦꯕꯦ ꯈꯪꯍꯦꯝꯕꯝ ꯅꯤꯅꯦ ꯑꯔꯨꯅꯤꯌꯥ ꯀꯣꯏꯖꯝ ꯆꯦ ꯕ꯭ꯔꯖꯦꯁꯣꯔꯤ ꯇꯈꯦꯜ ꯆꯪꯕꯝ ꯇꯔꯥꯝꯅ ꯑꯣꯛꯆꯔꯤ ꯖꯦꯝꯁ ꯏꯔꯦꯡꯕꯝ ꯍꯜꯂꯣ ꯍꯜꯂꯣ ꯇꯔꯥꯝꯅ ꯑꯣꯛꯆꯔꯤ ꯃꯤꯡ ꯂꯩꯐꯝ ꯍꯥꯏꯕꯤꯌꯨ ꯌꯥꯏꯄꯣꯛ ꯑꯪꯊꯥꯗꯒꯤ ꯃꯦꯝꯇꯣꯝꯕꯤ ꯌꯥꯏꯔꯤꯄꯣꯛ ꯑꯪꯊꯥꯗꯒꯤ ꯃꯦꯗꯥꯝ ꯃꯦꯝꯇꯣꯝꯕꯤ ꯇꯔꯥꯝꯅ ꯑꯣꯛꯆꯔꯤ ꯀꯔꯤ ꯃꯊꯦꯜ ꯆꯥꯕꯤꯔꯒꯦ ꯃꯦꯗꯥꯝ ꯆꯥꯛ ꯆꯥꯗꯔꯤ ꯆꯥꯗ꯭ꯔꯤ ꯊꯣꯡꯕꯗꯤ ꯂꯣꯏꯈ꯭ꯔꯕ꯭ꯔꯣ ꯂꯣꯏꯔꯦ ꯊꯣꯡꯕꯗꯤ ꯀꯔꯤ ꯃꯊꯦꯜ ꯊꯣꯡꯕꯤꯈ꯭ꯔꯒꯦ ꯑꯉꯥꯡꯉꯩꯅ ꯆꯥꯅꯤꯡꯉꯦꯅ ꯌꯦꯟ ꯃꯆꯥ ꯑꯃ ꯊꯣꯡꯉꯦ ꯌꯦꯟ ꯃꯆꯥ ꯑꯃ ꯊꯣꯡꯉꯦ ꯗꯥꯎꯁꯨ ꯌꯥꯔꯦ ꯎꯝ ꯑꯗꯨ ꯀꯔꯝꯕ ꯏꯁꯩ ꯈꯟꯕꯤꯗꯣꯏꯅꯣ ꯑꯩ ꯏꯆꯥ ꯅꯨꯄꯤ ꯑꯄꯤꯛꯄꯤꯗꯨꯅ ꯏꯃꯥ ꯋꯥꯈꯜꯒꯤ ꯍꯧꯔꯛꯐꯝ ꯑꯣꯏꯔꯤꯕꯗꯣ ꯈꯜꯂꯣꯅ ꯇꯧꯔꯝꯕ ꯑꯗꯨ ꯅꯣꯏ ꯇꯥꯖꯔꯛꯀꯦ ꯍꯣꯏ ꯑꯗꯣ ꯀꯅꯥ ꯀꯅꯥ ꯇꯥꯃꯤꯟꯅꯒꯗꯣꯏꯅꯣ ꯋꯥꯍꯣꯡ ꯔꯦꯗꯤꯑꯣ ꯇꯥꯕꯤꯔꯤꯕ ꯃꯌꯥꯝꯒ ꯄꯨꯟꯅ ꯇꯥꯖꯔꯛꯀꯦ ꯍꯣꯏ ꯊꯥꯒꯠꯆꯔꯤ ꯏꯁꯩ ꯈꯨꯗꯣꯜ ꯇꯝꯖꯒꯦ ꯃꯌꯥꯝ ꯄꯨꯟꯅ ꯇꯥꯃꯤꯟꯅꯁꯤ ꯍꯣꯏ ꯍꯣꯏ ꯋꯥꯈꯜꯒꯤ ꯍꯧꯔꯛꯐꯝ ꯑꯣꯏꯕꯅ ꯅꯣꯡꯃꯇꯁꯨ ꯀꯥꯎꯗ꯭ꯔꯕ ꯅꯍꯥꯛꯄꯨ ꯑꯩꯅ ꯀꯔꯝꯅ ꯅꯤꯡꯁꯤꯡꯒꯅꯤ ꯆꯥꯡꯌꯦꯡ ꯇꯧꯒꯦ ꯈꯜꯂꯗꯨꯅ ꯏꯃꯤꯠ ꯑꯁꯦ ꯎꯏꯁꯤꯜꯂꯕꯁꯨ ꯅꯪꯇꯒꯤ ꯁꯛꯇꯝꯅꯤ ꯎꯔꯤꯕ ꯊꯃꯣꯏꯗ ꯂꯣꯠꯇꯨꯅ ꯂꯩꯈ꯭ꯔꯕ ꯅꯍꯥꯛꯄꯨ ꯊꯃꯣꯏꯗ ꯂꯣꯠꯇꯨꯅ ꯂꯩꯈ꯭ꯔꯕ ꯅꯍꯥꯛꯄꯨ ꯃꯐꯝ ꯀꯗꯥꯏꯗ ꯊꯤꯔꯨꯒꯅꯤ तनीकला थवालता नोंगमदोल मबेमा थाजनी पुकनिंग वारक विलै चिलना थमोईगी सक्तम सिंह येक्लरी तगू तनीकला थवालता नोंगमदोल मबेमा थाजनी पुकनिंग वारक विलै चिलना थमोईगी सक्तम सिंह येक्लरी खोइरांग नारबा अहिंसे खामदुना लेप्थलगे गसीरे इनाक्ता अमुक्तंग फमलदुना अहिंसीगी
ꯐꯖꯔ ꯁꯛꯇꯝꯁꯤꯡ ꯃꯄꯨꯡ ꯐꯥꯍꯟꯕꯤꯔꯔꯣ ꯅꯍꯥꯛꯅ ꯊꯔꯛꯄ ꯁꯝꯂꯥꯡꯅ ꯑꯩꯒꯤ ꯈꯖꯥꯏꯗ ꯊꯦꯡꯂꯛꯄ ꯍꯥꯏꯊꯔꯛꯄ ꯁꯝꯂꯥꯡꯅ ꯑꯩꯒꯤ ꯈꯖꯥꯏꯗ ꯊꯦꯡꯂꯛꯄ ꯀꯣꯛꯂꯔꯣꯏꯗꯕ ꯅꯪꯒꯤ ꯁꯛꯇꯝꯒꯤ ꯃꯆꯨꯁꯤꯡ ꯑꯩꯒꯤ ꯊꯃꯣꯏꯗ ꯍꯟꯖꯤꯟ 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 ꯁꯪꯈꯔꯦ ꯌꯥꯝ ꯀꯨꯏꯅ ꯉꯥꯏꯈꯣꯒꯦ ꯅꯪꯕꯨ ꯀꯌꯥꯝ ꯀꯨꯏꯅ ꯉꯥꯏꯈꯣꯒꯦ ꯋꯥꯈꯜꯒꯤ ꯍꯧꯔꯛꯐꯝ ꯑꯣꯏꯕꯅ ꯅꯣꯡꯃꯇꯁꯨ ꯀꯥꯎꯗ꯭ꯔꯕ ꯅꯍꯥꯛꯄꯨ ꯑꯩꯅ ꯀꯔꯝꯅ ꯅꯤꯡꯁꯤꯡꯒꯅꯤ ꯆꯥꯡꯌꯦꯡ ꯇꯧꯒꯦ ꯈꯜꯂꯗꯨꯅ ꯏꯃꯤꯠ ꯑꯁꯦ ꯎꯏꯁꯤꯜꯂꯕꯁꯨ ꯅꯪꯇꯒꯤ ꯁꯛꯇꯝꯅꯤ ꯎꯔꯤꯕ ꯅꯪꯇꯒꯤ ꯁꯛꯇꯝꯅꯤ ꯎꯔꯤꯕ ꯊꯥꯒꯠꯆꯔꯤ ꯃꯌꯥꯝ ꯄꯨꯝꯅꯃꯛ ꯊꯧꯔꯝ ꯑꯁꯤꯗ ꯁꯔꯨꯛ ꯌꯥꯕꯤꯔꯤꯕ ꯇꯣꯉꯥꯟ ꯇꯣꯉꯥꯟꯕ ꯄ꯭ꯂꯦꯠꯐꯣꯔꯝꯁꯤꯡꯗ ꯃꯤꯠꯌꯦꯡ ꯇꯥꯕꯤꯔꯤꯕ ꯐꯦꯁꯕꯨꯛ ꯄꯦꯖ ꯌꯨꯇ꯭ꯌꯨꯕ SKTV ꯑꯃꯗꯤ ꯏꯂꯤꯠ TV ISCOM ꯋꯥꯍꯧ ꯑꯗꯨꯒ ꯈꯨꯁꯝ ꯔꯦꯗꯤꯑꯣ ꯑꯣꯟꯂꯥꯏꯟ ꯔꯦꯗꯤꯑꯣꯗ ꯇꯥꯕꯤꯔꯤꯕ ꯄꯨꯝꯅꯃꯛꯄꯨꯁꯨ ꯊꯥꯒꯠꯄ ꯐꯣꯡꯗꯣꯛꯆꯔꯤ ꯃꯈꯥ ꯇꯥꯔꯛꯄ ꯀꯣꯂꯔ ꯂꯧꯈꯠꯆꯒꯦ ꯉꯁꯤꯒꯤ ꯐꯦꯁꯕꯨꯛ ꯄꯦꯖꯇ ꯂꯩꯕꯤꯔꯤꯕ ꯄꯨꯝꯅꯃꯛꯄꯨꯁꯨ ꯇꯔꯥꯝꯅ ꯑꯣꯛꯆꯔꯤ ꯊꯥꯒꯠꯄ ꯐꯣꯡꯗꯣꯛꯆꯔꯤ ꯃꯈꯥ ꯇꯥꯔꯛꯄ ꯀꯣꯂꯔ ꯂꯧꯈꯠꯆꯒꯦ ꯍꯜꯂꯣ ꯇꯔꯥꯝꯅ ꯑꯣꯛꯆꯔꯤ ꯃꯤꯡ ꯂꯩꯐꯝ ꯍꯥꯏꯕꯤꯌꯨ ꯍꯩꯔꯣꯛꯇꯒꯤ ꯁꯔꯖꯨ ꯇꯔꯥꯝꯅ ꯑꯣꯛꯆꯔꯤ ꯃꯦꯗꯥꯝ ꯀꯔꯤ ꯃꯊꯦꯜ ꯆꯥꯕꯤꯔꯒꯦ ꯉꯁꯤꯁꯤꯕꯨ ꯍꯋꯥꯏ ꯆꯥꯖꯔꯦ ꯃꯤꯁ ꯀꯣꯜ ꯏꯁꯩ ꯇꯧꯕꯤꯔꯛꯄ ꯑꯝꯇ ꯀꯔꯝꯕ ꯏꯁꯩ ꯈꯟꯕꯤꯗꯣꯏꯅꯣ ꯍꯥꯏꯕꯤꯌꯨ ꯃꯥꯏꯕꯝ ꯑꯅꯤꯇꯥꯅ ꯁꯛꯄ ꯇꯝꯂꯝꯅ ꯃꯥꯅꯦ ꯀꯥꯏꯅꯧ ꯍꯥꯏꯅꯗ ꯍꯟꯗꯛꯀꯤ ꯃꯄꯣꯛ ꯑꯁꯤꯃꯒꯤꯗꯤ ꯍꯥꯏꯕ ꯏꯁꯩꯗꯣ ꯑꯝꯇ ꯇꯥꯖꯒꯦ ꯃꯤꯁ ꯏꯁꯩꯁꯨ ꯇꯥꯁꯦ ꯑꯗꯣ ꯏꯁꯩꯁꯨ ꯃꯇꯦꯛ ꯑꯃ ꯐꯖꯅ ꯑꯗꯨꯝ ꯉꯥꯡꯊꯣꯛꯄꯤꯔꯛꯑꯦ ꯑꯗꯣ ꯏꯁꯩꯁꯤꯕꯨ ꯀꯅꯥ ꯀꯅꯥ ꯇꯥꯃꯤꯟꯅꯒꯗꯣꯏꯅꯣ ꯏꯁꯩꯁꯦ ꯋꯥꯍꯣꯡ ꯅꯤꯗꯣꯕꯨ ꯇꯥꯕꯤꯔꯤꯕ ꯑꯗꯒꯤ ꯐꯣꯟ ꯐꯪꯖꯗꯕ ꯃꯌꯥꯝ ꯂꯩꯕꯤꯔꯤꯕ ꯈꯨꯗꯤꯡꯃꯛꯀꯁꯨ ꯂꯣꯏꯅꯅ ꯇꯥꯃꯤꯟꯅꯖꯔꯒꯦ ꯊꯥꯒꯠꯆꯔꯤ ꯏꯁꯩ ꯈꯨꯗꯣꯜ ꯇꯝꯖꯒꯦ ꯃꯌꯥꯝ ꯄꯨꯟꯅ ꯇꯥꯃꯤꯟꯅꯁꯤ ꯅꯨꯃꯤꯗꯥꯡꯒꯤ ꯀꯩꯅꯣ ꯏꯁꯩ ꯁꯛꯅꯁꯤꯁꯨ ꯃꯦꯗꯥꯝ ꯌꯥꯝ ꯁꯛꯆꯅꯤꯡꯕꯀꯣ ꯍꯩꯕ ꯍꯩꯇꯕ ꯍꯣꯏ ꯍꯣꯏ ꯑꯗꯨ ꯁꯨꯛꯐꯪ ꯐꯪꯗ꯭ꯔꯤ ꯄꯨꯟꯁꯤꯒꯤ ꯑꯍꯥꯟꯕꯅꯦ ꯉꯁꯤ ꯐꯪꯉꯤꯁꯤꯅ ꯑꯗꯣ ꯃꯊꯪ ꯃꯊꯪ ꯁꯨꯝ ꯐꯪꯕ ꯍꯧꯔꯛꯑꯗꯧꯅꯤ ꯏꯁꯩ ꯁꯛꯅꯁꯤꯁꯨ ꯇ꯭ꯔꯥꯏ ꯇꯧꯕꯤꯌꯨ ꯑꯗꯨꯝ ꯇ꯭ꯔꯥꯏꯗꯤ ꯑꯗꯨꯝ ꯇꯧꯖꯩꯕꯀꯣ ꯃꯦꯗꯥꯝ ꯁꯨꯛꯐꯪ ꯐꯪꯗꯕ ꯑꯗꯣ ꯀꯣꯂꯔꯁꯤꯡꯒꯤꯁꯨ ꯉꯁꯤ ꯐꯪꯕꯁꯤ
ꯍꯌꯦꯡꯗꯤ ꯇ꯭ꯔꯥꯏ ꯇꯧꯕꯤꯔꯛꯇ꯭ꯔꯗꯤ ꯈꯔꯁꯨ ꯐꯒꯗꯧꯅꯦꯕꯀꯣ ꯍꯧꯖꯤꯛꯇꯤ ꯌꯥꯝ ꯌꯥꯎꯗ꯭ꯔꯕꯅꯤꯗ ꯉꯔꯥꯡꯒꯗꯤ ꯁꯨꯝ ꯑꯃ ꯑꯅꯤ ꯌꯥꯎꯔꯛꯑꯦ ꯅꯨꯡꯇꯤꯒꯤ ꯐꯪꯕ ꯑꯗꯣ ꯌꯥꯔꯒꯗꯤ ꯈꯔ ꯍꯣꯏ ꯍꯣꯏ ꯅꯨꯃꯤꯗꯪ ꯂꯦꯞꯄꯤꯌꯣ ꯍꯥꯏ ꯊꯥꯒꯠꯆꯔꯤ ꯏꯁꯩ ꯈꯨꯗꯣꯜ ꯇꯝꯖꯒꯦ ꯃꯌꯥꯝ ꯄꯨꯟꯅ ꯇꯥꯃꯤꯟꯅꯁꯤ ꯍꯣꯏ ꯍꯣꯏ ꯊꯝꯖꯔꯒꯦ
थागचरी म्याम पुनमक लमगान बमैतै तराम नौचरी सरी सिदबी सिदबा तराम नौचरी Malalaishram, good morning. YouTube live streaming the library ba pom namak sana kaidem taram nok chari nong na lengsin birak ba Kennedy Lighton jam ne mem za sagol sem taram nok chari bungdo ba kuraizam bung sabir maibam MD Sahid Khan taram nok chari Imalaishram Sumati Ima Bimola Konsam taram nok chari Ibungango Impal Ima Bala Konjengbam Laishram Damayanti taram nok chari Makatarakpa Kolarama Mula Kochagi Hello Hello. Taram nok chari ming laifam haibiu Hello, Hamda, you can go. Taram nok chari Kari Mathel Chabi Kraging Asisibo Jack, that's it. We don't get out there. Kari Mathel Tong Bidoino Hanggang ko nga katong genta uri. Hanggang ngaga Adudi hauroida Hanggang ama hindi ko genta uri. Kaya to bigyan talaga. Adudi saksaba ka mata yadong mandre nga sisi Karam baisay kan bidoino Hiran din thona na thakpa Nusidi nangi satam tahu Uduna talare Initi dahal ado tagal Yang fazabay say manso kan bire edo Kana tami nagadoino Hoy Wahong video tadi ko na mo sa Diamond TV yung video ko na katagal tay de hapsar roige Tay de hapsar roige Tagat chari adudi say kadol tam jage mayam puna tami na si Darage Hoy hoy Lakipur gi Lucky Pyari film dagi say ma kadol tam jage Say sakli ba Ranbir Thauna Samuraubi gi mayekda Rosan Sarokhaibamna Sairang Libay Saini Kudol Tamjagi Taminasi Sirinamgi Saktam Sibu Yanduna Dalairo Hairivara Nungsirinangi Saktam Sibu Yanduna Dalairo Hairivara Taning Livara Amu Nangaigi Nungsiwari Taling Livara Amu Nangaigi Nungsiwari Nungsirinamgi Saktam Sibo Yanduna Dalairo Hairivara Laukibana aibu lana Karamba nangi wakhalna Laukibana aibu lana Ngairamu kamiku amakashu Kainarabasu thamoy Benjage Ngairamu miku amatasu Kainarabasu thamoy
ꯄꯦꯟꯖꯒꯦ ꯅꯨꯡꯁꯤꯔꯦ ꯅꯪꯒꯤ ꯁꯛꯇꯝꯁꯤꯕꯨ ꯌꯦꯡꯗꯨꯅꯇ ꯂꯩꯔꯣ ꯍꯥꯏꯔꯕꯔꯥ कब चलो